ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯇꯥꯕꯤꯔꯤꯕꯁꯤꯡꯕꯨ ꯏꯍꯥꯟ ꯍꯥꯟꯕꯃꯛꯇꯗ ꯆꯤꯉꯥꯡꯕꯝ ꯁꯨꯖꯤꯇ꯭ꯔꯥꯅꯤꯅ ꯈꯨꯔꯨꯝꯖꯔꯤ꯫ ꯍꯧꯖꯤꯛ ꯉꯁꯤꯒꯤ ꯁꯝꯂꯞꯄ ꯃꯔꯨꯑꯣꯏꯕ ꯄꯥꯎꯁꯤꯡ ꯂꯧꯕꯤꯔꯁꯤ꯫ ꯉꯁꯤꯗꯤ ꯗꯤꯁꯄꯨꯔ ꯄꯨꯝꯍꯥꯡ ꯍꯥꯡꯕꯒ ꯃꯥꯟꯅꯈ꯭ꯔꯦ꯫ BJPꯒꯤ ꯃꯟꯇ꯭ꯔꯤ, MLA ꯄꯨꯝꯅꯃꯛ ꯉꯁꯤꯗꯒꯤ ꯍꯧꯔꯒ ꯅꯨꯃꯤꯠ ꯍꯨꯝꯅꯤꯒꯤ ꯇ꯭ꯔꯦꯅꯤꯡꯗ ꯁꯔꯨꯛ ꯌꯥꯅꯅꯕ ꯃꯨꯝꯕꯥꯏ ꯇꯝꯈ꯭ꯔꯦ꯫ CM ꯍꯤꯃꯟꯇ ꯕꯤꯁ꯭ꯋ ꯁꯔꯃ ꯑꯃꯗꯤ ꯌꯨꯅꯤꯌꯟ ꯃꯤꯅꯤꯁꯇꯔ ꯁꯔꯕꯥꯅꯟꯗ ꯁꯣꯅꯣꯋꯥꯜꯁꯨ ꯇ꯭ꯔꯦꯅꯤꯡ ꯄ꯭ꯔꯣꯒ꯭ꯔꯥꯝ ꯑꯁꯤꯗ ꯁꯔꯨꯛ ꯌꯥꯒꯗꯧꯔꯤꯕꯅꯤ꯫ ꯁꯦꯕꯥ ꯑꯃꯗꯤ ꯁꯪꯒꯊꯟꯒꯤ ꯃꯇꯥꯡꯗ ꯍꯣꯝ ꯃꯤꯅꯤꯁꯇꯔ ꯑꯃꯤꯠ ꯁꯥꯍ, ꯅꯦꯁꯅꯦꯜ ꯄ꯭ꯔꯦꯁꯤꯗꯦꯟꯠ JP ꯅꯗ꯭ꯗꯥ ꯑꯃꯗꯤ ꯁꯟꯇꯣꯁꯅꯆꯤꯡꯕꯅ ꯇ꯭ꯔꯦꯅꯤꯡ ꯄꯤꯒꯗꯕꯅꯤ ꯍꯥꯏꯔꯤ꯫ ꯊꯧꯔꯝ ꯑꯁꯤꯗ BJP ꯑꯦꯂꯥꯌꯟꯁꯀꯤ ꯃꯟꯇ꯭ꯔꯤ ꯑꯃꯗꯤ MLAꯁꯤꯡꯗꯤ ꯌꯥꯎꯗ꯭ꯔꯤ꯫ ꯃꯨꯝꯕꯥꯏꯒꯤ ꯀ꯭ꯂꯥꯁ ꯑꯁꯤꯗ BJPꯒꯤ ꯑꯇꯩ ꯑꯈꯟꯅꯕ ꯄ꯭ꯔꯣꯒ꯭ꯔꯥꯝ ꯂꯩꯔꯝꯒꯅꯤ ꯍꯥꯏꯕꯒꯤ ꯆꯤꯡꯅꯕ ꯃꯌꯥꯝꯅ ꯉꯥꯡꯅꯔꯤ꯫ BJPꯒꯤ ꯖꯤꯔꯣ ꯑꯣꯄꯣꯖꯤꯁꯟꯒꯤ ꯂꯥꯂꯣꯡ ꯑꯁꯤ ꯇꯁꯦꯡꯅꯗꯤ ꯖꯤꯔꯣ ꯀꯪꯒ꯭ꯔꯦꯁꯀꯤ ꯂꯥꯂꯣꯡꯅꯤ꯫ ꯃꯊꯧ ꯇꯥꯔꯕꯗꯤ ꯁꯤꯠ ꯀꯌꯥꯗꯁꯨ ꯕꯥꯏꯄꯣꯜ ꯄꯥꯡꯊꯣꯛꯀꯅꯤ ꯍꯥꯏꯅ BJP ꯂꯨꯆꯤꯡꯕꯁꯤꯡꯅ ꯃꯥꯏꯀꯩ ꯀꯌꯥꯗꯒꯤ ꯂꯥꯎꯔꯛꯂꯤ꯫ ꯃꯁꯤꯒꯤ ꯃꯇꯥꯡꯗꯗꯤ CM ꯍꯤꯃꯟꯇ ꯕꯤꯁ꯭ꯋ ꯁꯔꯃ, ꯁ꯭ꯇꯦꯠ ꯄ꯭ꯔꯦꯁꯤꯗꯦꯟꯠ ꯑꯃꯗꯤ ꯂꯨꯆꯤꯡꯕ ꯄꯨꯝꯕꯒꯤ ꯈꯣꯟꯂꯩ ꯈꯣꯟꯗꯥ ꯃꯥꯟꯅꯔꯤ꯫ ꯃꯊꯪꯒꯤ, ꯍꯥꯏꯕꯗꯤ ꯏꯪ 2026ꯀꯤ ꯑꯦꯁꯦꯝꯕ꯭ꯂꯤ ꯃꯤꯈꯜꯗ ꯑꯁꯥꯝꯒꯤ ꯑꯄꯨꯟꯕ ꯁꯤꯠ 126ꯃꯛ ꯄꯥꯏꯁꯤꯟꯕꯒꯤ ꯇꯥꯔꯒꯦꯠ BJPꯅ ꯊꯝꯂꯛꯂꯤ꯫ ꯑꯈꯤꯜ ꯒꯣꯒꯣꯏ ꯐꯥꯎꯕ ꯁꯔꯦꯟꯗꯔ ꯇꯧꯒꯗꯧꯔꯤꯕ꯭ꯔꯥ ꯍꯥꯏꯕꯒꯤ ꯆꯤꯡꯅꯕ ꯀꯌꯥ ꯂꯩꯔꯛꯂꯤ꯫ ꯃꯅꯣꯔꯟꯖꯟ ꯇꯥꯂꯨꯛꯗꯥꯔꯒꯨꯝꯕ ꯁꯤꯅꯤꯌꯔ ꯀꯪꯒ꯭ꯔꯦꯁ ꯂꯨꯆꯤꯡꯕ ꯀꯌꯥ BJPꯗ ꯆꯣꯡꯁꯤꯜꯂꯒꯅꯤ ꯍꯥꯏꯕꯒꯤ ꯄꯥꯎꯁꯨ ꯇꯥꯔꯤ꯫ ꯑꯗꯨꯕꯨ ꯁ꯭ꯇꯦꯠ ꯀꯪꯒ꯭ꯔꯦꯁ ꯄ꯭ꯔꯦꯁꯤꯗꯦꯟꯠ ꯚꯨꯄꯦꯟ ꯕꯣꯔꯥꯅꯗꯤ ꯍꯧꯒꯠꯂꯛꯄꯗ BJPꯒꯤ ꯁꯤꯠ ꯃꯔꯤ ꯈꯛꯇꯃꯛ ꯂꯩꯔꯝꯃꯤ, ꯂꯣꯏꯁꯤꯜꯂꯛꯄꯗ ꯁꯤꯠ ꯃꯉꯥꯗ ꯂꯣꯏꯒꯗꯧꯔꯤꯕꯅꯤ ꯍꯥꯏꯔꯛꯈ꯭ꯔꯦ꯫ ꯅꯥꯀꯜ ꯑꯃꯔꯣꯝꯗ ꯀꯪꯒ꯭ꯔꯦꯁ ꯑꯃꯗꯤ AIUDFꯀꯤ ꯃꯔꯛꯇ ꯍꯨꯟꯅꯕꯁꯨ ꯂꯦꯞꯇ꯭ꯔꯤ꯫ AIUDFꯀꯤ MLA ꯔꯐꯤꯀꯨꯜ ꯏꯁꯂꯥꯝ ꯑꯃꯗꯤ ꯑꯃꯤꯅꯨꯜ ꯏꯁꯂꯥꯝꯅ ꯀꯪꯒ꯭ꯔꯦꯁꯀꯤ MLA ꯀꯌꯥ AIUDFꯇ ꯆꯪꯂꯛꯂꯒꯅꯤ, ꯍꯧꯖꯤꯛ ꯀꯟꯅ ꯋꯥꯔꯤ ꯁꯥꯟꯅꯔꯤ, ꯈꯔꯅꯤ ꯃꯇꯨꯡꯗ ꯄꯨꯝꯅꯃꯛ ꯎꯕ ꯐꯪꯂꯒꯅꯤ ꯍꯥꯏꯔꯛꯈ꯭ꯔꯦ꯫ ꯃꯍꯥꯛꯅ ꯃꯈꯥ ꯇꯥꯔꯗꯨꯅ ꯃꯊꯛ ꯑꯁꯥꯝꯗ ꯀꯪꯒ꯭ꯔꯦꯁ ꯖꯤꯔꯣ ꯑꯣꯏꯍꯧꯔꯦ, ꯃꯔꯝ ꯑꯗꯨꯅ ꯃꯈꯥ ꯑꯁꯥꯝꯗ AIUDFꯀꯤ ꯚꯣꯠ ꯕꯦꯡꯛ ꯃꯨꯟꯅꯅꯕ ꯀꯪꯒ꯭ꯔꯦꯁꯅ ꯇꯥꯔꯒꯦꯠ ꯇꯧꯔꯛꯂꯤ ꯍꯥꯏꯈꯤ꯫ ꯑꯗꯨꯕꯨ ꯃꯔꯛ ꯑꯁꯤꯗ ꯚꯨꯄꯦꯟ ꯕꯣꯔꯥꯅꯗꯤ ꯀꯪꯒ꯭ꯔꯦꯁꯀꯤ ꯃꯔꯥꯏꯕꯛ AIUDFꯅ ꯂꯦꯞꯀꯗꯕ ꯅꯠꯇꯦ, ꯑꯁꯥꯝꯗ AIUDF ꯑꯁꯤ ꯃꯃꯜ ꯂꯩꯇꯕ, ꯃꯤꯅ ꯊꯥꯅꯕꯤꯗꯕ ꯄꯥꯔꯇꯤ ꯑꯃ ꯑꯣꯏꯔꯛꯂꯒꯅꯤ ꯑꯃꯨꯛ ꯍꯥꯏꯔꯛꯂꯤ꯫ ꯀ꯭ꯔꯤꯔꯥ ꯚꯥꯔꯇꯤ ꯀꯁꯥꯔ ꯑꯃꯁꯨꯡ ꯀꯁꯥꯔ ꯐꯦꯟꯁꯤꯡ ꯑꯦꯁꯣꯁꯤꯌꯦꯁꯟꯅ ꯁꯤꯟ ꯂꯥꯡꯗꯨꯅ ꯐꯦꯂꯤꯁꯤꯇꯦꯁꯟ ꯊꯧꯔꯝ ꯑꯃ ꯉꯔꯥꯡ JC international hotel ꯁꯤꯜꯆꯔꯗ ꯄꯥꯡꯊꯣꯛꯈ꯭ꯔꯦ꯫ ꯅꯦꯍꯔꯨ ꯏꯟꯗꯣꯔ ꯁ꯭ꯇꯦꯗꯤꯌꯝ ꯒꯨꯋꯥꯍꯥꯇꯤꯗ ꯍꯧꯈꯤꯕ ꯑꯣꯛꯇꯣꯕꯔ 30 ꯑꯃꯗꯤ 31ꯗ ꯄꯥꯡꯊꯣꯛꯈꯤꯕ ꯃꯉꯥꯁꯨꯕ ꯁ꯭ꯇꯦꯠ ꯂꯦꯚꯦꯜ ꯐꯦꯟꯁꯤꯡ ꯆꯦꯝꯄꯤꯌꯟꯁꯤꯞ ꯏꯪ 2021ꯗ ꯒꯣꯜꯗ, ꯁꯤꯜꯚꯔ ꯑꯃꯗꯤ ꯕ꯭ꯔꯣꯟꯖ ꯃꯦꯗꯜꯅꯆꯤꯡꯕ ꯃꯦꯗꯜ ꯄꯨꯔꯛꯈꯤꯕ ꯑꯃꯗꯤ ꯁꯔꯨꯛ ꯌꯥꯈꯤꯕ ꯀꯁꯥꯔ ꯗꯤꯁꯇ꯭ꯔꯤꯛꯀꯤ ꯁꯥꯟꯅꯔꯣꯏ 11ꯕꯨ ꯇꯔꯥꯝꯅ ꯑꯣꯛꯈꯤ꯫ ꯀ꯭ꯔꯤꯔꯥ ꯚꯥꯔꯇꯤ ꯀꯁꯥꯔꯒꯤ ꯄ꯭ꯔꯁꯤꯗꯦꯟꯠ ꯕꯤꯕꯦꯛ ꯄꯣꯗꯔꯅ ꯄ꯭ꯔꯤꯁꯥꯏꯗ ꯇꯧꯈꯤꯕ ꯊꯧꯔꯝ ꯑꯁꯤꯗ ꯀꯁꯥꯔꯒꯤ DC ꯀꯤꯔꯊꯤ ꯖꯥꯂꯤꯅ ꯆꯤꯐ ꯒꯦꯁ꯭ꯠ ꯑꯣꯏꯈꯤ꯫ ꯀ꯭ꯔꯤꯔꯥ ꯚꯥꯔꯇꯤꯒꯤ ꯚꯥꯏꯁ ꯄ꯭ꯔꯁꯤꯗꯦꯟꯠ ꯃꯦꯖꯔ ꯔꯤꯇꯥꯌꯔꯗ ꯐꯨꯔꯤꯠꯁꯥꯕꯝ ꯃꯅꯤꯊꯣꯟ ꯁꯤꯡ, ꯀꯁꯥꯔ ꯐꯦꯟꯁꯤꯡ ꯑꯦꯁꯣꯁꯤꯌꯦꯁꯟꯒꯤ ꯄ꯭ꯔꯁꯤꯗꯦꯟꯠ ꯒꯣꯄꯥꯜ ꯔꯣꯏ, ꯑꯁꯥꯝ ꯁ꯭ꯇꯦꯠ ꯀ꯭ꯔꯤꯔꯥ ꯚꯥꯔꯇꯤꯒꯤ ꯖꯦꯅꯔꯦꯜ ꯁꯦꯀ꯭ꯔꯦꯇꯔꯤ ꯄꯨꯔꯅꯦꯟꯗꯨ ꯗꯥꯁꯁꯨ ꯗꯥꯏꯁꯇ ꯐꯝꯈꯤ꯫ ꯃꯦꯖꯔ ꯔꯤꯇꯥꯌꯔꯗ ꯐꯨꯔꯤꯠꯁꯥꯕꯝ ꯃꯅꯤꯊꯣꯟ ꯁꯤꯡꯅ ꯗꯤꯁꯇ꯭ꯔꯤꯛ, ꯁ꯭ꯇꯦꯠ ꯑꯃꯗꯤ ꯅꯦꯁꯅꯦꯜ ꯂꯦꯚꯦꯜꯒꯤ ꯁ꯭ꯄꯣꯔꯠ ꯏꯚꯦꯟꯠꯁꯤꯡꯗ ꯇꯣꯞ ꯇꯣꯞꯄ ꯁ꯭ꯄꯣꯔꯠꯃꯦꯟꯁꯤꯞ ꯎꯠꯄꯒ ꯂꯣꯏꯅꯅ ꯈꯨꯗꯣꯜ ꯀꯌꯥ ꯇꯝꯈꯤꯕꯒꯤꯗꯃꯛ ꯃꯅꯤꯄꯨꯔꯤꯁꯤꯡꯕꯨ ꯊꯥꯒꯠꯄ ꯐꯣꯡꯗꯣꯛꯈꯤ꯫ ꯃꯦꯗꯜ ꯐꯪꯈꯤꯕ ꯃꯅꯤꯄꯨꯔꯤꯁꯤꯡꯒꯤ ꯃꯅꯨꯡꯗ ꯉꯥꯉꯣꯝ ꯔꯦꯕꯤꯀꯥ ꯗꯦꯕꯤ ꯒꯣꯜꯗ, ꯊꯣꯛꯆꯣꯝ ꯂꯣꯌꯥꯉꯥꯟꯕ ꯁꯤꯜꯚꯔ, ꯊꯧꯗꯥꯝ ꯕ꯭ꯔꯖꯆꯥꯟ ꯁꯤꯜꯚꯔ, ꯀꯔꯥꯝ ꯑꯗꯤꯇ꯭ꯌ ꯕ꯭ꯔꯣꯟꯖ ꯑꯃꯗꯤ ꯅꯥꯎꯔꯦꯝ ꯂꯤꯟꯊꯣꯏꯉꯥꯟꯕꯤ ꯆꯅꯨ ꯕ꯭ꯔꯣꯟꯖ ꯌꯥꯎꯔꯤ꯫ 10ꯁꯨꯕ ꯑꯃꯁꯨꯡ 11ꯁꯨꯕ IRB recruitment process ꯂꯣꯏꯁꯤꯟꯗꯕ ꯑꯁꯤꯅ ꯁꯥꯡꯂꯕ ꯆꯍꯤ 3 ꯔꯤꯖꯜꯠ ꯂꯥꯎꯊꯣꯔꯛꯄ ꯉꯥꯏꯕꯗ ꯋꯥꯅ ꯈꯥꯡꯗꯨꯅ ꯂꯥꯛꯂꯤꯕ ꯀꯦꯟꯗꯤꯗꯦꯠ ꯀꯌꯥꯒꯤ ꯄꯨꯟꯁꯤꯗ ꯅꯤꯡꯍꯟꯅꯍꯜꯂꯦ꯫ ꯀꯦꯟꯗꯤꯗꯦꯠ ꯀꯌꯥ ꯗꯤꯄ꯭ꯔꯦꯁꯟ ꯂꯩꯕꯁꯨ ꯌꯥꯎꯔꯦ, ꯃꯁꯥ ꯃꯇꯣꯝꯇ ꯁꯨꯁꯥꯏꯗ ꯇꯧꯕꯒꯤ ꯋꯥꯔꯦꯞ ꯐꯥꯎꯕ ꯂꯧꯕ ꯌꯥꯎꯅꯔꯦ꯫ ꯑꯗꯨꯕꯨ JACꯒꯤ ꯃꯥꯏꯀꯩꯗꯒꯤ ꯊꯝꯂꯤꯕ ꯋꯥꯀꯠꯁꯤꯡ ꯑꯁꯤ ꯇꯥꯕꯤꯗ꯭ꯔꯕꯗꯤ ꯂꯥꯛꯂꯤꯕ ꯅꯣꯕꯦꯝꯕꯔ 14ꯒꯤ ꯑꯌꯨꯛꯀꯤ ꯄꯨꯡ 10ꯗꯒꯤ ꯍꯧꯅ ꯅꯦꯁꯅꯦꯜ ꯍꯥꯏꯋꯦ ꯑꯅꯤꯗ ꯏꯀꯣꯅꯣꯃꯤꯛ ꯕ꯭ꯂꯣꯀꯦꯠ ꯃꯇꯝ ꯀꯛꯇꯅ ꯆꯪꯁꯤꯟꯕ ꯍꯧꯔꯒꯅꯤ ꯍꯥꯏꯅ ꯋꯥꯔꯦꯞ ꯂꯧꯈ꯭ꯔꯦ꯫ ꯋꯥꯀꯠ ꯈꯣꯡꯖꯪ ꯑꯁꯤ ꯀꯦꯟꯗꯤꯗꯦꯠꯁꯤꯡꯒꯤ ꯑꯄꯥꯝꯕ ꯐꯪꯗ꯭ꯔꯤꯕ ꯐꯥꯎꯕ ꯍꯟꯗꯣꯛꯂꯣꯏ ꯍꯥꯏꯅ All Manipur Hills Area 10th and 11th IRB candidates ꯏꯪ 2019ꯒꯤ ꯃꯥꯏꯀꯩꯗꯒꯤ ꯄ꯭ꯔꯦꯁꯇ ꯊꯥꯗꯣꯔꯛꯄ ꯆꯦꯔꯣꯜ ꯑꯃꯅ ꯈꯪꯍꯜꯂꯛꯂꯤ꯫ ꯌꯨꯅꯤꯌꯟ ꯁ꯭ꯇꯦꯠ ꯃꯤꯅꯤꯁꯇꯔ ꯔꯥꯃꯦꯁꯣꯔ ꯇꯦꯂꯤ ꯑꯃꯗꯤ ꯃꯅꯤꯄꯨꯔꯒꯤ CM N ꯕꯤꯔꯦꯟꯅ ꯉꯁꯤ ꯏꯝꯐꯥꯜ ꯍꯣꯇꯦꯜꯗ ꯄꯥꯡꯊꯣꯛꯄ ꯊꯧꯔꯝ ꯑꯃꯗ ꯂꯝꯗꯝ ꯑꯁꯤꯒꯤ ꯈꯟꯒꯠꯂꯕ ꯑꯟꯑꯣꯔꯒꯅꯥꯏꯖ ꯁꯤꯟꯃꯤ ꯕꯦꯅꯤꯐꯤꯁꯤꯌꯔꯤꯁꯤꯡꯗ ꯏ-ꯁ꯭ꯔꯝ ꯔꯦꯖꯤꯁꯇ꯭ꯔꯦꯁꯟ ꯀꯥꯔꯗ ꯌꯦꯟꯊꯣꯛꯈ꯭ꯔꯦ꯫ ꯄꯦꯟꯁꯟ ꯄꯦꯃꯦꯟꯠ ꯑꯣꯔꯗꯔ, PPO, ꯂꯣꯏꯅꯅ ꯑꯦꯝꯄ꯭ꯂꯣꯌꯤ ꯁ꯭ꯇꯦꯠ ꯏꯟꯁꯨꯔꯦꯟꯁ, ESIꯒꯤ ꯕꯦꯅꯤꯐꯤꯁꯤꯌꯔꯤꯁꯤꯡꯗꯁꯨ ꯆꯦꯛ ꯑꯃꯗꯤ ꯁꯔꯇꯤꯐꯤꯀꯦꯠꯅꯆꯤꯡꯕ ꯌꯦꯟꯊꯣꯛꯈꯤ꯫ ꯒꯥꯔꯤꯗ ꯄꯨꯔꯛꯂꯒ LPG ꯐꯪꯍꯟꯅꯕ ꯍꯣꯠꯅꯕꯗ ꯈꯨꯗꯣꯡꯆꯥꯗꯕ ꯀꯌꯥ ꯃꯥꯌꯣꯛꯅꯔꯤꯕ ꯃꯔꯝꯅ ꯃꯅꯤꯄꯨꯔꯗ ꯄꯥꯏꯞ ꯂꯥꯏꯟ ꯌꯧꯍꯟꯅꯕꯒꯤ ꯊꯧꯔꯥꯡ ꯑꯣꯏꯅ ꯁꯤꯜꯆꯔꯗꯒꯤ ꯄꯥꯏꯞ ꯂꯥꯏꯟ ꯑꯃ ꯑꯗꯨꯒ ꯀꯣꯍꯤꯃꯥꯗꯒꯤ ꯄꯥꯏꯞ ꯂꯥꯏꯟ ꯑꯃ ꯄꯨꯔꯛꯇꯨꯅ ꯄ꯭ꯔꯥꯏꯚꯦꯠ ꯀꯝꯄꯦꯅꯤ ꯑꯃꯅ LPG gas ꯍꯥꯟꯕꯒꯤ ꯊꯕꯛ ꯑꯊꯨꯕ ꯃꯇꯝꯗ ꯃꯅꯤꯄꯨꯔꯗ ꯄꯥꯏꯈꯠꯂꯒꯅꯤ ꯍꯥꯏꯅꯁꯨ CM N ꯕꯤꯔꯦꯟꯅ ꯉꯁꯤ ꯂꯥꯎꯊꯣꯛꯈꯤ꯫ ꯃꯅꯤꯄꯨꯔ ꯂꯩꯉꯥꯛꯅ ꯈꯨꯟ ꯈꯨꯟꯗ ꯆꯠꯇꯨꯅ ꯀꯣꯚꯤꯗ ꯚꯦꯛꯁꯤꯟ ꯀꯥꯞꯊꯣꯛꯅꯕ ꯍꯣꯠꯅꯔꯕꯁꯨ ꯂꯧ ꯂꯣꯛꯄꯒꯤ ꯁꯤꯕ ꯅꯥꯕ ꯈꯪꯗꯅ ꯍꯣꯠꯅꯕꯒꯤ ꯃꯇꯝ ꯑꯣꯏꯕꯅ ꯚꯦꯛꯁꯤꯟ ꯀꯥꯞꯂꯨꯔꯒ ꯑꯀꯟꯕ ꯊꯕꯛ ꯁꯨꯕ ꯉꯝꯂꯣꯏꯗ꯭ꯔꯥ ꯍꯥꯏꯕꯒꯤ ꯆꯤꯡꯅꯕ ꯀꯌꯥ ꯂꯩꯕꯗꯒꯤ ꯂꯧꯃꯤ ꯑꯌꯥꯝꯕꯅ ꯚꯦꯛꯁꯤꯟ ꯀꯥꯞꯄ ꯊꯣꯛꯅꯔꯛꯇ꯭ꯔꯤ꯫ ꯐꯤꯕꯝ ꯑꯁꯤꯗ ꯃꯐꯝ ꯈꯔꯗꯗꯤ ꯚꯦꯛꯁꯤꯅꯦꯁꯟ ꯄ꯭ꯔꯣꯒ꯭ꯔꯥꯝ ꯀꯦꯟꯁꯦꯜ ꯇꯧꯕ ꯐꯥꯎꯕ ꯌꯥꯎꯅꯔꯦ ꯍꯥꯏꯔꯤ꯫ ꯆꯨꯔꯥꯆꯥꯟꯄꯨꯔ ꯗꯤꯁꯇ꯭ꯔꯤꯛꯀꯤ ꯕꯨꯡꯃꯥ ꯂꯝꯈꯥꯗ ꯂꯩꯕ ꯑꯦꯟꯖꯦꯜꯁ ꯄꯦꯂꯦꯁ ꯆꯤꯜꯗ꯭ꯔꯦꯟ ꯍꯣꯝꯒꯤ ꯑꯉꯥꯡ 17 ꯀꯣꯚꯤꯗ ꯄꯣꯖꯤꯇꯤꯚ ꯑꯣꯏꯕꯒꯤ ꯄꯥꯎ ꯂꯥꯛꯂꯤ꯫ ꯆꯤꯜꯗ꯭ꯔꯦꯟ ꯍꯣꯝ ꯑꯁꯤꯒꯤ ꯑꯉꯥꯡꯁꯤꯡ ꯔꯦꯚꯦꯟ ꯁ꯭ꯀꯨꯜ ꯑꯃꯗꯤ ꯍꯥꯔꯃꯟ ꯏꯪꯂꯤꯁ ꯁ꯭ꯀꯨꯜꯗ ꯃꯍꯩ ꯇꯝꯕꯅꯤ꯫ ꯀꯣꯚꯤꯗꯀꯤ ꯂꯥꯏꯑꯣꯡ ꯎꯠꯂꯛꯄꯗꯒꯤ ꯇꯦꯁ ꯇꯧꯕꯗ ꯀꯣꯚꯤꯗ ꯄꯣꯖꯤꯇꯤꯚ ꯑꯣꯏꯔꯦ ꯍꯥꯏꯕ ꯈꯪꯕ ꯉꯝꯂꯛꯈꯤꯕꯅꯤ꯫ ꯄꯣꯖꯤꯇꯤꯚ ꯑꯣꯏꯔꯕ ꯑꯉꯥꯡꯁꯤꯡ ꯈꯨꯗꯣꯡꯊꯤꯕ ꯊꯣꯛꯇꯅꯕ ꯀꯣꯚꯤꯗꯀꯤ SOP ꯉꯥꯛꯅ ꯍꯣꯝ ꯑꯁꯤꯗ ꯑꯥꯏꯁꯣꯂꯦꯁꯟ ꯇꯧꯗꯨꯅ ꯂꯥꯌꯦꯡ ꯆꯠꯊꯕ ꯍꯧꯈ꯭ꯔꯦ ꯍꯥꯏꯔꯤ꯫ ꯄꯟꯕ ꯌꯥꯏ, ꯑꯉꯥꯡꯁꯤꯡ ꯑꯁꯤ ꯃꯁꯥꯒꯤ ꯆꯍꯤ 7ꯀꯤ ꯃꯊꯛꯇ ꯂꯩꯕ ꯑꯉꯥꯡ ꯉꯥꯛꯇꯅꯤ꯫ ꯐꯣꯛꯂꯣꯔ ꯑꯦꯟ ꯂꯤꯇꯔꯦꯆꯔ ꯍꯥꯏꯕ ꯍꯤꯔꯝꯗ ꯅꯨꯃꯤꯠ ꯅꯤꯅꯤ ꯆꯠꯊꯒꯗꯕ ꯅꯦꯁꯅꯦꯜ ꯁꯦꯃꯤꯅꯥꯔ ꯉꯁꯤꯗꯒꯤ ꯍꯧꯈ꯭ꯔꯦ꯫ Society for Folklore and Literary Researchꯅ ꯁꯤꯟꯗꯨꯅ ꯁꯣꯁꯥꯏꯇꯤ ꯑꯁꯤꯒꯤ 13ꯁꯨꯕ ꯐꯥꯎꯟꯗꯦꯁꯟ ꯗꯦꯒ ꯃꯔꯤ ꯂꯩꯅꯅ ꯈꯥ ꯅꯥꯎꯔꯦꯝ ꯂꯩꯀꯥꯏ, ꯀꯥꯟꯆꯤꯄꯨꯔ, ꯏꯝꯐꯥꯜꯗ ꯂꯩꯕ ꯁꯣꯁꯥꯏꯇꯤ ꯑꯁꯤꯒꯤ ꯑꯣꯐꯤꯁꯇ ꯉꯁꯤ ꯑꯌꯨꯛꯇꯒꯤ ꯍꯧꯈꯤꯕ ꯁꯦꯃꯤꯅꯥꯔ ꯑꯁꯤꯒꯤ ꯑꯦꯀꯥꯗꯦꯃꯤꯛ ꯁꯦꯁꯟ 1ꯗ ꯗꯣꯛꯇꯔ ꯃ꯭ꯔꯤꯅꯥꯜ ꯃꯦꯙꯤꯅ ꯆꯦꯌꯔꯄꯔꯁꯟ ꯑꯣꯏꯈꯤ꯫ ꯂꯣꯏꯅꯅ A ꯁꯆꯤꯗꯥꯅꯟꯗ, KH ꯒꯨꯅꯦꯁꯣꯔ ꯁꯤꯡ, N Rabichandra ꯁꯤꯡ ꯑꯃꯗꯤ ꯁꯌꯤꯗ ꯑꯃꯤꯅꯥ ꯕꯦꯒꯝꯅ ꯇꯣꯉꯥꯟ ꯇꯣꯉꯥꯟꯕ ꯍꯤꯔꯝꯗ ꯄꯦꯄꯔ ꯄꯥꯊꯣꯛꯈꯤ꯫ ꯄ꯭ꯔꯣꯐꯦꯁꯔ S ꯁꯅꯥꯇꯣꯝꯕꯤꯅ ꯆꯦꯌꯔꯄꯔꯁꯟ ꯑꯣꯏꯗꯨꯅ ꯆꯠꯊꯈꯤꯕ ꯑꯦꯀꯥꯗꯦꯃꯤꯛ ꯁꯦꯁꯟ 2ꯗꯅ ꯗꯣꯛꯇꯔ ꯆꯤꯔꯣꯝ ꯔꯥꯖ ꯀꯦꯇꯟ ꯁꯤꯡ, ꯗꯣꯛꯇꯔ L Subhadra Devi, doctor K Bimola Devi, doctor TH ꯔꯣꯃꯣꯂꯥ ꯗꯦꯕꯤ, doctor SH ꯃꯦꯝꯊꯣꯏ ꯗꯦꯕꯤ ꯑꯃꯗꯤ N ꯏꯕꯦꯝꯍꯜ ꯗꯦꯕꯤꯅ ꯇꯣꯉꯥꯟ ꯇꯣꯉꯥꯟꯕ ꯍꯤꯔꯝꯗ ꯄꯦꯄꯔ ꯄꯥꯊꯣꯛꯈꯤ꯫ ꯅꯥꯀꯜ ꯑꯃꯔꯣꯝꯗ ꯄ꯭ꯔꯣꯐꯦꯁꯔ L ꯕꯤꯔꯖꯤꯇꯥ ꯗꯦꯕꯤꯅ ꯆꯦꯌꯔꯄꯔꯁꯟ ꯑꯣꯏꯗꯨꯅ ꯍꯣꯜ ꯅꯝꯕꯔ 2ꯗ ꯆꯠꯊꯈꯤꯕ ꯁꯦꯃꯤꯅꯥꯔꯗ ꯁꯤꯅꯥꯝ ꯆꯥꯎꯇꯣꯟ ꯁꯤꯡ, KHH ꯂꯦꯃꯤꯅꯥ ꯗꯦꯕꯤ, Y Romesh ꯁꯤꯡ ꯑꯃꯗꯤ M Vidyapati ꯆꯅꯨꯅ ꯇꯣꯉꯥꯟ ꯇꯣꯉꯥꯟꯕ ꯇꯣꯄꯤꯛꯇ ꯄꯦꯄꯔꯁꯤꯡ ꯄꯥꯊꯣꯛꯈꯤ꯫ ꯅꯨꯃꯤꯠ ꯅꯤꯅꯤꯒꯤ ꯅꯦꯁꯅꯦꯜ ꯁꯦꯃꯤꯅꯥꯔ ꯑꯁꯤꯗ ꯄꯨꯟꯅ ꯄꯦꯄꯔ ꯔꯤꯗꯔ 27ꯅ ꯄꯦꯄꯔ ꯄꯥꯒꯗꯕꯅꯤ꯫ ꯍꯧꯗꯣꯛꯄꯒꯤ ꯊꯧꯔꯝ ꯑꯁꯤꯗ ꯄ꯭ꯔꯣꯐꯦꯁꯔ ꯑꯦꯟ ꯑꯔꯨꯅꯥ ꯗꯦꯕꯤ, Dean, School of Humanities, Manipur ꯌꯨꯅꯤꯚꯔꯁꯤꯇꯤꯅ chief gas, professor M money Meitei, president, SFLRꯅ president, ꯑꯗꯨꯒ ꯗꯣꯛꯇꯔ ꯃ꯭ꯔꯤꯅꯥꯜ ꯃꯦꯙꯤ, HOD, Department of English, Dumduma college, Kamrup, ꯑꯃꯗꯤ ꯄ꯭ꯔꯣꯐꯦꯁꯔ ꯗꯕ꯭ꯂꯤꯎ ꯆꯥꯟꯕꯥꯕꯨ ꯁꯤꯡ, ꯔꯦꯖꯤꯁꯇ꯭ꯔꯥꯔ, ꯃꯅꯤꯄꯨꯔ ꯌꯨꯅꯤꯚꯔꯁꯤꯇꯤ, ꯀꯥꯟꯆꯤꯄꯨꯔ, ꯏꯝꯐꯥꯜꯅ ꯒꯦꯁ ꯑꯣꯐ ꯑꯣꯅꯔ ꯑꯣꯏꯈꯤ꯫ ꯈꯦꯂꯣ ꯏꯟꯗꯤꯌꯥꯒꯤ ꯁꯔꯨꯛ ꯑꯃ ꯑꯣꯏꯅ ꯏꯪ 2023ꯒꯤ ꯑꯣꯂꯦꯝꯄꯤꯛꯇ ꯁꯔꯨꯛ ꯌꯥꯕ ꯉꯝꯅꯅꯕꯒꯤ ꯄꯥꯟꯗꯝꯗ ꯇꯤ.ꯑꯩꯆ. ꯍꯣꯃꯦꯟꯗ꯭ꯔꯣ ꯑꯃꯗꯤ ꯋꯥꯏ ꯀꯟꯕꯂꯥ ꯗꯦꯕꯤꯅ ꯅꯦꯁꯅꯦꯜ ꯄ꯭ꯂꯦꯌꯔ ꯑꯅꯤꯅ ꯃꯈꯣꯏꯒꯤ ꯂꯝꯖꯤꯡ ꯃꯈꯥꯗ ꯖꯤꯔꯤꯕꯥꯝꯒꯤ ꯃꯜꯇꯤꯄꯔꯄꯁ ꯁ꯭ꯄꯣꯔꯠꯁ ꯀꯝꯄ꯭ꯂꯦꯛꯁꯀꯤ ꯏꯟꯗꯣꯔ ꯁ꯭ꯇꯦꯗꯤꯌꯝꯗ ꯉꯁꯤꯗꯒꯤ ꯁꯥꯟꯅꯔꯣꯏ ꯅꯨꯄꯥ ꯅꯨꯄꯤ ꯄꯨꯟꯅ 44ꯗ ꯁꯔꯨꯛ ꯌꯥꯈꯤꯕꯒ ꯂꯣꯏꯅꯅ ꯉꯁꯤꯗꯒꯤ ꯁꯥꯟꯅꯕ ꯍꯧꯈ꯭ꯔꯦ꯫ ꯁꯥꯟꯅꯔꯣꯏꯁꯤꯡꯒꯤꯗꯃꯛ ꯇꯤ-ꯁꯔꯠꯅꯆꯤꯡꯕ ꯗꯥꯏꯅꯥꯃꯤꯛ ꯂꯣꯡꯒꯤꯕꯤꯇꯤ ꯊꯥꯡꯃꯩꯕꯟꯗ ꯂꯩꯕ ꯑꯦꯖꯦꯟꯁꯤ ꯑꯁꯤꯅ ꯄꯤꯔꯛꯈꯤ꯫ ꯑꯁꯤꯗꯁꯨ ꯅꯠꯇꯅ ꯁꯥꯟꯅꯔꯣꯏꯁꯤꯡꯒꯤ ꯑꯆꯪꯕ ꯄ꯭ꯔꯦꯛꯇꯤꯁ ꯇꯧꯕꯗ ꯆꯪꯕ ꯄꯣꯠꯂꯝ ꯈꯨꯗꯤꯡꯃꯛ JIDBA Jiribam ꯗꯤꯁꯇ꯭ꯔꯤꯛꯅ ꯄꯨꯊꯣꯛꯀꯗꯧꯔꯤꯕꯅꯤ꯫ ꯏꯟꯇꯔ ꯁ꯭ꯇꯦꯠ ꯕꯥꯎꯟꯗꯔꯤꯗ ꯁ꯭ꯇꯦꯇꯁ ꯀꯣ ꯉꯥꯛꯅ ꯆꯠꯅꯅꯕ ꯁꯦꯟꯇꯔꯅ ꯗꯤꯔꯦꯛꯇꯤꯚ ꯄꯤꯔꯛꯄꯗꯒꯤ ꯑꯁꯥꯝꯒꯤ ꯉꯝꯈꯩ ꯄꯔꯤꯡꯗ ꯌꯨꯝ ꯀꯩ ꯁꯥꯕꯒꯤ ꯊꯧꯔꯥꯡ ꯆꯠꯊꯔꯝꯕ ꯑꯗꯨ ꯃꯤꯖꯣꯔꯥꯝ ꯂꯩꯉꯥꯛꯅ ꯊꯤꯡꯖꯤꯟꯗꯨꯅ ꯊꯝꯈ꯭ꯔꯦ꯫ ꯀꯣꯆ ꯕꯤꯍꯥꯔꯒꯤ ꯚꯥꯔꯠ ꯑꯃꯗꯤ ꯕꯪꯒ꯭ꯂꯥꯗꯦꯁ ꯕꯣꯔꯗꯔꯗ ꯁꯟ ꯍꯨꯔꯥꯟꯕ ꯂꯂꯣꯟꯕ ꯃꯤꯑꯣꯏ ꯑꯍꯨꯝ BSFꯀꯤ ꯃꯈꯨꯠꯇ ꯁꯤꯈ꯭ꯔꯦ꯫ ꯕꯣꯔꯗꯔ ꯐꯦꯟꯁꯤꯡꯒꯤ ꯕꯪꯒ꯭ꯂꯥꯗꯦꯁ ꯊꯪꯕꯗ ꯕꯪꯒ꯭ꯂꯥꯗꯦꯁꯤ ꯁ꯭ꯃꯒꯂꯔ ꯑꯅꯤ ꯑꯗꯨꯒ ꯏꯟꯗꯤꯌꯥꯔꯣꯝꯗꯅ ꯏꯟꯗꯤꯌꯟ ꯁ꯭ꯃꯒꯂꯔ ꯑꯃ ꯁꯤꯈꯤ꯫ ꯉꯁꯤꯗꯤ ꯑꯣꯄꯔꯦꯁꯟꯒꯤ ꯖꯨꯔꯤꯁꯗꯤꯛꯁꯟ ꯍꯦꯟꯅ ꯆꯥꯎꯊꯣꯛꯍꯟꯈꯤꯕꯗꯒꯤ BSFꯀꯤ ꯑꯦꯛꯁꯟ ꯌꯥꯝꯅꯃꯛ ꯍꯦꯟꯅ ꯀꯟꯈꯠꯂꯛꯈꯤ꯫ ꯔꯤꯄꯣꯔꯠ ꯑꯃꯒꯤ ꯃꯇꯨꯡ ꯏꯟꯅ, ꯉꯁꯤꯒꯤ ꯔꯥꯖꯅꯤꯇꯤꯒꯤ ꯇꯥꯏꯕꯪꯗ ꯈ꯭ꯋꯥꯏꯗꯒꯤ ꯁꯦꯟꯖꯥꯎ ꯄꯥꯏꯕꯁꯤ BJPꯅ ꯑꯣꯏꯔꯤ꯫ ꯃꯃꯥꯡꯒꯤ ꯁ꯭ꯇꯦꯠ ꯃꯉꯥꯒꯤ ꯑꯦꯁꯦꯝꯕ꯭ꯂꯤ ꯃꯤꯈꯜꯗ BJPꯅ ꯂꯨꯄꯥ ꯀ꯭ꯔꯣꯔ 292 ꯊꯥꯗꯈꯤ꯫ ꯁ꯭ꯇꯦꯠꯁꯤꯡ ꯑꯁꯤꯒꯤ ꯃꯅꯨꯡꯗꯒꯤ ꯈ꯭ꯋꯥꯏꯗꯒꯤ ꯁꯦꯜ ꯌꯥꯝꯅ ꯊꯥꯗꯈꯤꯕ ꯑꯁꯤ ꯋꯦꯁ ꯕꯦꯡꯒꯜꯗꯅꯤ꯫ ꯂꯨꯄꯥ ꯀ꯭ꯔꯣꯔ 151 ꯂꯪꯊꯈꯤ꯫ ꯁꯔꯀꯥꯔ ꯁꯦꯝꯕ ꯉꯝꯈꯤꯗꯦ, ꯑꯗꯨꯕꯨ ꯍꯥꯟꯅꯗꯒꯤ ꯌꯥꯝꯅꯃꯛ ꯍꯦꯟꯅ BJP MLA ꯀꯥꯔꯛꯈꯤ꯫ ꯑꯁꯥꯝꯗꯗꯤ ꯂꯨꯄꯥ ꯀ꯭ꯔꯣꯔ 43 ꯊꯥꯗꯈꯤ, ꯑꯗꯨꯕꯨ ꯁꯦꯜ ꯌꯥꯝꯗ꯭ꯔꯕꯁꯨ ꯃꯇꯤꯛ ꯆꯥꯅ BJPꯒꯤ ꯃꯤꯍꯨꯠ ꯀꯥꯔꯛꯇꯨꯅ ꯂꯩꯉꯥꯛ ꯄꯥꯏꯕ ꯉꯝꯈꯤ꯫ ꯀꯣꯚꯤꯗ ꯄꯦꯟꯗꯦꯃꯤꯛ ꯂꯣꯏꯗ꯭ꯔꯤꯉꯩ ꯅꯣꯔꯣ ꯚꯥꯏꯔꯁꯀꯤ ꯑꯀꯤꯕ ꯑꯃꯨꯛ ꯂꯥꯛꯂꯤ꯫ ꯀꯦꯔꯂꯥꯒꯤ ꯋꯌꯥꯅꯥꯗ ꯗꯤꯁꯇ꯭ꯔꯤꯛꯀꯤ ꯚꯦꯇꯤꯅꯔꯤ ꯀꯣꯂꯦꯖ ꯑꯃꯒꯤ ꯃꯍꯩꯔꯣꯏ 13 ꯅꯣꯔꯣ ꯚꯥꯏꯔꯁꯅ ꯅꯥꯕ ꯊꯦꯡꯅꯈ꯭ꯔꯦ꯫ ꯗꯥꯏꯔꯤꯌꯥ ꯑꯃꯗꯤ ꯍꯟꯗꯣꯛꯄꯅꯆꯤꯡꯕ ꯂꯥꯏꯑꯣꯡ ꯎꯠꯄ ꯌꯥꯝꯅꯃꯛ ꯂꯧꯅꯒꯟꯕ ꯂꯥꯏꯅꯥ ꯑꯁꯤꯗꯒꯤ ꯆꯦꯛꯁꯤꯟꯅꯕ ꯑꯃꯗꯤ ꯃꯤꯠ ꯅꯥ ꯁꯤꯡꯅ ꯂꯩꯅꯅꯕ ꯀꯦꯔꯂꯥ ꯂꯩꯉꯥꯛꯅ ꯃꯤꯌꯥꯝꯗ ꯍꯥꯏꯔꯛꯈ꯭ꯔꯦ꯫ ꯄꯟꯕ ꯌꯥꯏ, ꯁꯥꯗꯒꯤ ꯁꯟꯗꯣꯔꯛꯄ ꯂꯥꯏꯅꯥ ꯑꯁꯤꯅ ꯃꯤꯑꯣꯏꯕꯒꯤ ꯍꯛꯆꯥꯡꯗ ꯒꯦꯁꯇ꯭ꯔꯣꯏꯟꯇꯦꯁꯇꯤꯅꯦꯜꯒꯤ ꯑꯅꯥꯕ ꯀꯌꯥ ꯊꯣꯛꯍꯜꯂꯤ ꯍꯥꯏꯔꯤ꯫ ꯑꯔꯣꯏꯕꯗ ꯉꯁꯤꯒꯤ ꯇꯦꯟꯇꯛꯄ ꯃꯔꯨꯑꯣꯏꯕ ꯄꯥꯎ ꯈꯔ꯫ ꯑꯁꯥꯝꯒꯤ ꯁꯤꯄꯥꯖꯥꯔꯒꯤ ꯒꯣꯔꯨꯈꯨꯇꯤꯗ ꯍꯧꯖꯤꯛꯁꯨ ꯂꯦꯞꯇꯅ ꯏꯚꯤꯛꯁꯟ ꯆꯠꯊꯔꯤ꯫ ꯕꯨꯜꯗꯣꯖꯔ ꯑꯃꯗꯤ JCBꯅꯆꯤꯡꯕ ꯆꯪꯕ ꯉꯝꯗꯕ ꯃꯐꯝꯁꯤꯡꯗ ꯁꯥꯃꯨꯅ ꯌꯨꯝꯁꯤꯡ ꯊꯨꯒꯥꯏꯔꯤ꯫ ꯉꯁꯤꯗꯤ ꯃꯤꯌꯥꯝ ꯄ꯭ꯔꯣꯇꯦꯁ ꯇꯧꯕꯒꯤ ꯃꯍꯨꯠꯇ ꯌꯨꯝꯒꯤ ꯄꯣꯠ ꯆꯩꯁꯤꯡ ꯄꯨꯔꯒ ꯆꯦꯟꯅꯔꯤ꯫ ꯑꯦꯅꯔꯖꯤ ꯁꯦꯛꯇꯔꯗ ꯔꯤꯁꯔꯆ ꯑꯃꯗꯤ ꯗꯦꯕꯂꯞꯃꯦꯟꯠꯀꯤꯗꯃꯛ IIT ꯒꯨꯋꯥꯍꯥꯇꯤꯅ ꯑꯣꯏꯜ ꯏꯟꯗꯤꯌꯥ ꯂꯤꯃꯤꯇꯦꯗꯀ MoU ꯑꯃ ꯈꯨꯌꯦꯛ ꯊꯥꯅꯈ꯭ꯔꯦ꯫ ꯃꯊꯛ ꯑꯁꯥꯝꯒꯤ ꯙꯦꯃꯥꯖꯤꯗ ꯋꯥꯇꯔ ꯁꯄ꯭ꯂꯥꯏ ꯄ꯭ꯔꯣꯖꯦꯛ ꯑꯃꯒꯤ ꯅꯦꯝ ꯄ꯭ꯂꯦꯠꯇ ꯄꯥꯀꯤꯁꯇꯥꯟꯒꯤ ꯃꯤꯡ ꯊꯣꯟꯕꯗꯒꯤ ꯆꯌꯦꯠꯅꯕ ꯑꯃ ꯊꯣꯔꯛꯈ꯭ꯔꯦ꯫ ꯃꯃꯩꯗ ꯃꯐꯝ ꯑꯁꯤꯒꯤ ꯂꯨꯞ ꯈꯔꯅ ꯄꯥꯀꯤꯁꯇꯥꯟ ꯍꯥꯏꯔꯤꯕ ꯋꯥꯍꯩ ꯑꯁꯤ ꯃꯨꯊꯠꯄꯒ ꯂꯣꯏꯅꯅ ꯃꯔꯤ ꯂꯩꯅꯕ ꯑꯣꯐꯤꯁꯤꯌꯦꯜꯁꯤꯡ ꯆꯩꯔꯥꯛ ꯄꯤꯅꯅꯕꯒꯤ ꯋꯥꯀꯠ ꯊꯥꯡꯒꯠꯂꯛꯂꯤ꯫ ꯃꯦꯘꯥꯂꯌꯥꯒꯤ 100 ꯗ꯭ꯔꯝꯁ ꯐꯦꯁꯇꯤꯚꯦꯜ ꯋꯥꯡꯒꯂꯥ ꯀꯨꯝꯁꯤ ꯆꯍꯤꯒꯤ ꯑꯣꯏꯅ ꯉꯁꯤꯗꯒꯤ ꯍꯧꯈ꯭ꯔꯦ꯫ ꯁꯨꯄ꯭ꯔꯤꯝ ꯀꯣꯔꯠꯅ ꯕꯣꯝꯕꯦ ꯍꯥꯏ ꯀꯣꯔꯠꯀꯤ ꯑꯣꯔꯗꯔ ꯀꯛꯊꯠꯈꯤꯕꯒ ꯂꯣꯏꯅꯅ ꯅꯤꯠ UG ꯏꯪ 2021 ꯑꯦꯛꯖꯥꯝ ꯊꯥꯕꯗ ꯏꯟꯚꯤꯖꯤꯂꯦꯇꯔꯅ ꯁꯣꯏꯕꯗꯒꯤ ꯃꯍꯩꯔꯣꯏ ꯑꯅꯤ ꯑꯃꯨꯛ ꯍꯟꯅ ꯑꯦꯛꯖꯥꯝ ꯊꯥꯅꯅꯕꯒꯤ ꯊꯥꯡꯒꯠꯂꯛꯈꯤꯕ ꯋꯥꯐꯝ ꯌꯥꯔꯛꯈꯤꯗ꯭ꯔꯦ꯫ ꯑꯥꯝꯇ꯭ꯔꯣꯝꯗꯒꯤ ꯂꯨꯄꯥ ꯀ꯭ꯔꯣꯔ 2.5 ꯃꯥꯡꯈꯤꯕꯒꯤ ꯋꯥꯊꯣꯛ ꯑꯃ ꯂꯥꯛꯂꯤ꯫ ꯕꯦꯡꯛ ꯑꯣꯐ ꯃꯍꯥꯔꯥꯁꯇ꯭ꯔꯒꯤ ꯑꯦꯀꯥꯎꯟꯠꯇꯒꯤ ꯃꯥꯡꯈꯤꯕ ꯁꯦꯟꯐꯝꯅꯤ꯫ ꯋꯥꯊꯣꯛ ꯑꯁꯤꯗ ꯕꯦꯡꯛ ꯑꯣꯐꯤꯁꯤꯌꯦꯜꯁꯤꯡꯁꯨ ꯆꯦꯟꯅꯔꯝꯒꯅꯤ ꯊꯥꯖꯅꯔꯤ꯫ ꯚꯥꯔꯠ ꯕꯥꯏꯑꯣꯇꯦꯛꯀꯤ ꯀꯣꯚꯤꯗ ꯚꯦꯛꯁꯤꯟ ꯀꯣꯚꯦꯛꯁꯤꯟꯅ ꯗꯦꯜꯇꯥ ꯚꯦꯔꯤꯌꯦꯟꯠꯀꯤ ꯃꯥꯌꯣꯛꯇ ꯆꯥꯗ 77.8 ꯏꯐꯤꯀꯦꯁꯤ ꯎꯠꯂꯤ ꯍꯥꯏꯅ ꯂꯥꯟꯁꯦꯠꯅ ꯍꯥꯏꯔꯛꯂꯤ꯫ ꯍꯧꯈꯤꯕ ꯄꯨꯡ 24ꯁꯤꯗ ꯏꯟꯗꯤꯌꯥꯗ ꯀꯣꯚꯤꯗꯀꯤ ꯑꯅꯧꯕ ꯄꯣꯖꯤꯇꯤꯚ ꯀꯦꯁ 12,516 ꯐꯪꯈꯤ꯫ 501ꯅ ꯀꯣꯚꯤꯗꯅ ꯃꯔꯝ ꯑꯣꯏꯗꯨꯅ ꯂꯩꯈꯤꯗꯦ꯫ RSSꯅ ꯑꯦꯟꯇꯤ ꯍꯤꯟꯗꯨ ꯀꯃꯦꯟꯠ ꯇꯧꯕꯒꯤꯗꯃꯛ ꯀꯣꯡꯒ꯭ꯔꯦꯁꯇ ꯋꯥꯔꯅꯤꯡ ꯇꯧꯔꯛꯈ꯭ꯔꯦ꯫ ꯑꯦꯟꯇꯤ ꯍꯤꯟꯗꯨ ꯂꯣꯕꯤꯁꯤꯡꯒꯤ ꯇ꯭ꯋꯤꯇꯔ ꯔꯥꯍꯨꯜ ꯒꯥꯟꯙꯤꯅꯤ꯫ ꯏꯟꯗꯤꯌꯥꯅ ꯀꯣꯡꯒ꯭ꯔꯦꯁꯄꯨ ꯀꯩꯗꯧꯉꯩꯗꯁꯨ ꯉꯥꯛꯄꯤꯔꯣꯏ, BJPꯅ ꯍꯥꯏꯈ꯭ꯔꯦ꯫ ꯏꯟꯗꯤꯌꯟ ꯇꯤꯔꯊꯌꯥꯇ꯭ꯔꯤ 1500ꯅ ꯂꯥꯛꯂꯤꯕ ꯅꯣꯕꯦꯝꯕꯔ 17ꯇꯒꯤ ꯑꯇꯥꯔꯤ ꯋꯥꯘꯥ ꯇ꯭ꯔꯥꯟꯁꯤꯠ ꯄꯣꯏꯟꯠ ꯐꯥꯎꯔꯒ ꯒꯨꯔꯨ ꯄꯔꯕꯀ ꯏꯔꯣꯏꯅꯅ ꯄꯥꯀꯤꯁꯇꯥꯟ ꯆꯠꯇꯨꯅ ꯁꯤꯈꯁꯤꯡꯒꯤ ꯒꯨꯔꯨꯗ꯭ꯋꯥꯔꯥ ꯀꯌꯥꯗ ꯈꯨꯔꯨꯝꯒꯗꯧꯔꯤ꯫ ꯑꯐꯒꯥꯅꯤꯁꯇꯥꯟꯒꯤ ꯃꯁꯖꯤꯗ ꯑꯃꯗ ꯉꯁꯤꯁꯨ ꯄꯣꯛꯈꯥꯏꯕꯗꯒꯤ ꯌꯥꯝꯗ꯭ꯔꯕꯗ ꯃꯤꯑꯣꯏ 12 ꯑꯁꯣꯛ ꯑꯄꯟ ꯅꯪꯈ꯭ꯔꯦ꯫ ꯇꯥꯂꯤꯕꯥꯟꯅ ꯏꯟꯗꯤꯌꯥꯒ ꯑꯐꯕ ꯗꯤꯄ꯭ꯂꯣꯃꯦꯇꯤꯛ ꯃꯔꯤ ꯊꯝꯕ ꯄꯥꯝꯃꯤ ꯍꯥꯏꯔꯛꯂꯤ꯫ ꯀꯣꯚꯤꯗ ꯀꯦꯁ ꯋꯥꯡꯈꯠꯂꯛꯄꯗꯒꯤ ꯆꯥꯏꯅꯥꯅ ꯃꯤꯌꯥꯝ ꯄꯨꯟꯕꯒꯤ ꯀꯣꯟꯐꯔꯦꯟꯁ ꯑꯃꯗꯤ ꯏꯚꯦꯟꯠꯅꯆꯤꯡꯕꯗ ꯑꯊꯤꯡꯕ ꯊꯝꯈ꯭ꯔꯦ꯫ ꯍꯧꯈꯤꯕ ꯊꯥ 17ꯀꯤ ꯃꯅꯨꯡꯗ ꯀꯣꯚꯤꯗ ꯀꯦꯁ ꯈ꯭ꯋꯥꯏꯗꯒꯤ ꯋꯥꯡꯕ ꯍꯟꯗꯛ ꯕꯩꯖꯤꯡꯗ ꯎꯕ ꯐꯪꯂꯤ꯫ ꯕꯩꯖꯤꯡ ꯋꯤꯟꯇꯔ ꯑꯣꯂꯦꯝꯄꯤꯛꯇꯁꯨ ꯀꯣꯚꯤꯗꯀꯤ ꯆꯩꯊꯦꯡ ꯐꯪꯈ꯭ꯔꯦ꯫ ꯇꯦꯁ ꯏꯚꯦꯟꯠꯀꯤ ꯃꯇꯝꯗ ꯑꯦꯊꯂꯤꯠ ꯑꯅꯤ ꯀꯣꯚꯤꯗ ꯄꯣꯖꯤꯇꯤꯚ ꯑꯣꯏꯔꯛꯂꯤ꯫ ꯅꯦꯗꯔꯂꯦꯟꯗꯁꯨ ꯀꯣꯚꯤꯗꯀꯤ ꯀꯦꯁ ꯋꯥꯡꯈꯠꯂꯛꯄꯗꯒꯤ ꯃꯁꯤꯕꯨ ꯃꯥꯌꯣꯛꯅꯕ ꯉꯝꯅꯅꯕꯒꯤꯗꯃꯛ ꯄꯥꯔꯁꯤꯌꯦꯜ ꯂꯣꯛꯗꯥꯎꯟ ꯊꯝꯂꯒꯅꯤ ꯍꯥꯏꯔꯤ꯫ ꯁꯤꯡꯒꯥꯄꯨꯔ ꯋꯥꯏꯜꯗꯂꯥꯏꯐ ꯄꯥꯔꯛꯇ ꯂꯩꯕ ꯅꯣꯡꯁꯥꯁꯤꯡꯗ ꯀꯣꯚꯤꯗ ꯅꯥꯕ ꯌꯥꯎꯔꯤ꯫ ꯁꯨꯗꯥꯟꯒꯤ ꯑꯥꯔꯃꯤ ꯆꯤꯐꯅ ꯃꯁꯥꯕꯨ ꯇ꯭ꯔꯥꯟꯖꯤꯁꯅꯦꯜ ꯀꯥꯎꯟꯁꯤꯜꯒꯤ ꯍꯦꯗꯅꯤ ꯍꯥꯏꯅ ꯂꯥꯎꯊꯣꯛꯈ꯭ꯔꯦ꯫ ꯋꯥꯔꯜ ꯀꯞ ꯏꯪ 2022ꯒꯤ ꯀ꯭ꯋꯥꯂꯤꯐꯥꯏ ꯑꯣꯏꯕ ꯑꯍꯥꯟꯕ ꯁꯥꯎꯊ ꯑꯃꯦꯔꯤꯀꯟ ꯇꯤꯝ ꯕ꯭ꯔꯥꯖꯤꯜꯅ ꯑꯣꯏꯈ꯭ꯔꯦ ꯑꯃꯗꯤ ꯕꯦꯂꯥꯔꯨꯁꯅ ꯌꯨꯔꯣꯞꯇ ꯒ꯭ꯌꯥꯁ ꯄꯤꯕ ꯂꯦꯞꯂꯒꯅꯤ ꯀꯤꯍꯜꯂꯛꯈ꯭ꯔꯦ꯫ ꯉꯁꯤꯒꯤ ꯑꯣꯏꯅꯗꯤ ꯑꯔꯥꯝꯕꯥꯏ ꯅ꯭ꯌꯨꯁ ꯒꯨꯋꯥꯍꯥꯇꯤꯗ ꯃꯩꯇꯩꯂꯣꯟꯒꯤ ꯄꯥꯎ ꯁꯟꯗꯣꯛꯆꯕ ꯃꯇꯥꯡ ꯑꯁꯤꯗ ꯂꯣꯏꯁꯤꯟꯖꯕꯒ ꯂꯣꯏꯅꯅ ꯇꯥꯕꯤꯔꯤꯕꯁꯤꯡꯕꯨ ꯑꯃꯨꯛꯀꯁꯨ ꯍꯟꯅ ꯈꯨꯔꯨꯝꯖꯔꯤ꯫